ꯃꯣꯏꯒꯤꯁꯤ ꯑꯩꯈꯣꯏꯕꯨ ꯎꯁꯤꯠꯇꯕꯅꯤ꯫ ꯅꯠꯇꯦ, ꯀꯩꯅꯣꯕ? ꯀꯩꯅꯣꯕ ꯃꯣꯏꯅ ꯈꯜꯂꯤꯁꯤꯕꯨ? ꯏꯆꯥꯅꯨꯄꯤꯁꯤꯕꯨ ꯐꯥꯒꯤꯔꯣꯕ? ꯃꯣꯏ ꯉꯁꯤꯗꯤꯅꯦ, ꯋꯥ ꯆꯞ ꯆꯥꯕꯤ ꯉꯥꯡꯅꯒꯗꯕꯅꯤ꯫ ꯉꯥꯏꯈꯣ ꯃꯃꯥ, ꯉꯁꯤꯗꯤ ꯍꯥꯏꯔꯔꯣꯏꯁꯤ꯫ ꯍꯌꯦꯡꯁꯦ ꯑꯩ ꯆꯠꯀꯦ꯫ ꯑꯩꯗꯤꯅꯦ, ꯑꯩꯗꯤ ꯌꯦꯡꯉꯣ ꯍꯥꯏꯔꯤꯁꯤꯅꯤ꯫ ꯃꯃꯥꯗꯨꯁꯨ ꯃꯄꯥꯗꯨꯁꯨ ꯃꯆꯥꯗꯨꯁꯨꯅꯤ꯫ ꯍꯥꯏ, ꯌꯥꯔꯦ꯫ ꯅꯆꯥꯅꯨꯄꯤꯗꯨ ꯀꯞꯀꯅꯨ ꯍꯥꯏꯌꯨ꯫ ꯀꯩꯗꯧꯕꯒꯤ ꯀꯞꯇꯣꯏꯅꯣ? ꯀꯞꯄꯣꯏ, ꯀꯞꯄꯣꯏ꯫ ꯏꯁ, ꯃꯣꯏ ꯅꯨꯄꯤ ꯆꯦꯜꯂꯒ ꯀꯩꯗꯧ ꯀꯞꯆꯅꯤ? ꯀꯞꯄꯣꯏ, ꯀꯞꯄꯣꯏ꯫ ꯆꯠꯂꯣ, ꯅꯆꯥꯅꯨꯄꯤꯒꯤ ꯃꯅꯥꯛꯇ ꯑꯝꯇ ꯆꯠꯂꯣ꯫ ꯂꯩꯃꯁꯨ ꯊꯥꯗꯣꯏꯒꯤ ꯃꯅꯥꯛꯇ ꯂꯥꯛꯏ꯫ ꯊꯥꯗꯣꯏ ꯋꯥ ꯃꯆꯦꯠ ꯑꯃꯠꯇ ꯉꯥꯡꯗꯦ, ꯇꯨꯃꯤꯟꯅ ꯑꯗꯨꯝ ꯂꯩ꯫ ꯂꯩꯃ ꯆꯪꯁꯤꯜꯂꯛꯑꯒ, "ꯕꯦꯝꯃ, ꯅꯪꯕꯨ ꯀꯞꯄꯤꯔꯣ?" ꯊꯥꯗꯣꯏ ꯃꯃꯥꯗ ꯌꯦꯡꯂꯛꯑꯒ ꯊꯤꯡꯕ ꯉꯝꯗ ꯄꯤ ꯃꯥꯁꯨ ꯃꯅꯤꯡ ꯇꯝꯅ ꯁꯤꯟꯊꯔꯛꯏ꯫ ꯂꯩꯃ ꯃꯆꯥꯅꯨꯄꯤꯗꯨ ꯆꯦꯠꯅ ꯀꯣꯟꯁꯤꯜꯂꯒ, "ꯑꯦꯍꯦ, ꯀꯩꯒꯤ ꯀꯞꯄꯤꯅꯣ? ꯏꯆꯥꯒꯤꯗꯃꯛꯇ ꯏꯃꯥ ꯂꯩꯔꯤꯕꯁꯤꯗꯤ꯫ ꯑꯁꯦ, ꯀꯞꯀꯅꯨ꯫ ꯅꯪꯒꯤꯗꯃꯛ ꯏꯃꯥ ꯂꯩꯔꯤ꯫" ꯊꯥꯗꯣꯏ ꯋꯥꯗꯤ ꯉꯥꯡꯗꯦ, ꯀꯞꯄꯗꯤ ꯂꯦꯞꯇꯦ꯫ ꯁꯣꯝꯗꯅ, "ꯅꯠꯇꯦ, ꯁꯤꯕꯨ ꯀꯃꯥꯏ ꯇꯧꯗꯣꯏꯅꯣ ꯍꯥꯏꯕ ꯃꯣꯏꯕꯥ? ꯑꯩꯗꯤꯅꯦ, ꯑꯩ ꯁꯤꯅꯤꯡꯉꯦꯗ ꯑꯩ꯫" ꯆꯥꯎꯕꯁꯨ ꯃꯀꯣꯛꯇ ꯃꯈꯨꯠ ꯍꯥꯞꯄꯤ꯫ "ꯀꯩꯅꯣꯕ, ꯀꯩꯅꯣꯕ ꯑꯩꯈꯣꯏꯅ ꯃꯈꯣꯏꯗ ꯍꯥꯏꯗꯣꯏꯁꯦ?" "ꯍꯥꯏ, ꯍꯥꯏ, ꯇꯥꯕ꯭ꯔꯥ? ꯑꯉꯥꯡꯁꯤꯡ ꯂꯥꯛꯑꯦꯍꯦ꯫" ꯁꯅꯥ ꯆꯥꯎꯕꯗ ꯈꯣꯏꯔꯝꯃꯤ꯫ ꯔꯥꯙꯥꯗ ꯑꯃꯨꯛ꯫ ꯔꯥꯙꯥꯅ ꯃꯃꯧꯕꯨ ꯏꯃꯨꯡꯗ ꯄꯨꯁꯤꯟꯕꯤꯔꯛꯏ꯫ ꯂꯥꯏꯅꯤꯡꯊꯧ ꯂꯥꯏꯃꯔꯦꯟꯕꯤꯕꯨꯁꯨ ꯈꯣꯏꯔꯝꯍꯜꯂꯤ꯫ ꯁꯅꯥꯅ, "ꯏꯃꯥ, ꯍꯥꯎꯅꯦ, ꯉꯁꯤꯗꯩ ꯅꯪꯁꯦ ꯏꯃꯧ ꯑꯣꯏꯔꯕꯅꯤꯀꯣ, ꯌꯨꯝ ꯑꯁꯤꯒꯤ ꯃꯄꯨꯅꯤ꯫" "ꯍꯣꯏ, ꯏꯃꯥ꯫" ꯑꯁꯤ ꯍꯥꯏꯔꯒ ꯑꯃꯨꯛ ꯈꯣꯏꯔꯝꯃꯤ꯫ "ꯌꯥꯔꯦ, ꯌꯥꯔꯦ, ꯍꯧꯒꯠꯂꯣ꯫" ꯑꯁꯨꯝꯅ ꯍꯥꯏꯗꯣꯛꯄꯁꯨ ꯆꯠꯈ꯭ꯔꯦ꯫ ꯃꯊꯪꯒꯤ ꯅꯨꯃꯤꯠꯇꯨꯅꯤ꯫ ꯊꯣꯏꯕꯒ ꯂꯩꯃꯒ ꯂꯥꯛꯏ ꯌꯥꯝ ꯁꯥꯎꯅ꯫ "ꯑꯩꯈꯣꯏꯁꯤꯕꯨ ꯀꯩ ꯑꯣꯏꯅ ꯎꯕꯤꯒꯦ ꯍꯥ? ꯑꯩꯈꯣꯏꯁꯨ ꯑꯁꯨꯝꯅ ꯇꯧꯅꯤ ꯈꯪꯕ ꯅꯠꯇꯦ꯫ ꯂꯥꯏꯕꯛꯇ ꯇꯝꯂꯝꯕꯅꯤ ꯁꯤꯗꯤ꯫ ꯂꯥꯏꯕꯛꯇ ꯇꯝꯂꯝꯕꯅꯤꯅ ꯏꯆꯥꯅꯨꯄꯤꯁꯦ ꯑꯁꯨꯝꯅ ꯂꯩꯌꯨ ꯍꯥꯏꯔꯣ ꯍꯥ? ꯑꯩꯈꯣꯏꯁꯨ ꯅꯆꯥꯅꯨꯄꯤꯗꯨ ꯂꯧꯔꯣꯏ ꯍꯥꯏꯈ꯭ꯔꯕꯣ? ꯂꯧꯕꯤꯒꯦ ꯍꯥꯏꯔꯤꯗꯅ꯫" "ꯏꯁ! ꯏꯆꯥꯅꯨꯄꯤꯁꯦ ꯅꯣꯏꯗ ꯂꯧꯕꯤꯌꯨ ꯍꯥꯏꯈꯤꯗꯤꯌꯦ꯫ ꯅꯣꯏ ꯅꯆꯥꯅꯨꯄꯥꯗꯨꯅ ꯆꯦꯟꯕꯤꯔꯒ ꯂꯨꯍꯣꯡꯅꯕ ꯋꯥ ꯂꯣꯏꯅꯔꯕꯁꯤꯗ ꯅꯣꯏꯅ ꯅꯨꯄꯤ ꯑꯃ ꯆꯦꯜꯂꯛꯑꯦꯅ ꯃꯁꯤꯕꯨ ꯍꯦꯛꯇ ꯌꯥꯕ꯭ꯔꯣ? ꯍꯦꯔꯥ, ꯅꯆꯥꯅꯨꯄꯤꯗꯨ ꯄꯥꯝꯗ꯭ꯔꯦꯅ ꯏꯆꯥꯅ ꯅꯨꯄꯤ ꯑꯃ ꯄꯨꯔꯛꯑꯕꯁꯤꯗ ꯅꯣꯏꯁꯨ ꯀꯩꯅꯣꯗ꯫ ꯍꯦ, ꯀꯔꯤ? ꯏꯆꯥꯁꯤꯕꯨ ꯐꯥꯒꯤꯔꯣ ꯍꯥ?" ꯑꯁꯤ ꯍꯥꯏꯔꯒ ꯂꯩꯃꯅ ꯔꯥꯙꯥꯗ ꯐꯨꯒꯦ ꯇꯧꯔꯛꯏ꯫ ꯆꯥꯎꯕꯅ, "ꯀꯩꯅꯣꯗ, ꯋꯥꯒꯤ ꯋꯥ ꯆꯨꯝꯅ ꯆꯨꯝꯅ ꯉꯥꯡꯅꯧ, ꯈꯨꯠꯁꯥꯒꯗꯤ ꯌꯥꯎꯔꯛꯀꯅꯨ꯫" ꯉꯁꯥꯏ ꯃꯈꯩ ꯇꯨꯃꯤꯟ ꯂꯩꯔꯝꯕ ꯊꯣꯏꯕꯗꯨ ꯋꯥ ꯉꯥꯡꯂꯛꯏ꯫ "ꯁꯤ ꯌꯧꯔꯗꯤ ꯇꯨꯃꯤꯟꯅ ꯂꯩꯁꯤꯟꯕ ꯌꯥꯔꯣꯏꯗ꯫ ꯏꯇꯥꯎ, ꯑꯩꯈꯣꯏꯁꯨ ꯈꯪꯉꯤ ꯏꯆꯥ ꯅꯨꯄꯥꯅ ꯂꯥꯜꯂꯦ ꯍꯥꯏꯕ꯫ ꯃꯁꯤꯗ ꯑꯩꯈꯣꯏꯒꯤ ꯀꯔꯤ ꯏꯔꯥꯟꯅꯣ?" ꯊꯣꯏꯕꯅ, "ꯏꯇꯥꯎ, ꯑꯩꯈꯣꯏꯅ ꯍꯥꯏꯗꯤ ꯁꯤꯅꯤꯗ꯫" ꯏꯃꯨꯡꯗꯒꯤ ꯃꯉꯥꯟꯒ ꯁꯅꯥꯒ ꯊꯣꯛꯂꯛꯏ꯫ ꯃꯉꯥꯟꯅ, "ꯀꯩꯅꯣꯗ, ꯃꯤ ꯅꯨꯄꯤ ꯆꯦꯜꯂꯛꯑꯦ ꯈꯪꯅ ꯈꯪꯅ ꯁꯨꯝ꯫" "ꯍꯦ, ꯀꯩꯅꯣ ꯅꯪ ꯍꯥꯏꯗꯣ? ꯍꯥ? ꯅꯪꯅ ꯏꯆꯥꯁꯦ ꯆꯦꯟꯈꯩ ꯆꯦꯟꯕꯤꯔꯒ?" ꯃꯉꯥꯟ ꯁꯥꯎꯅ, "ꯀꯔꯤ?" ꯁꯅꯥꯅ, "ꯑꯁ, ꯉꯥꯏꯈꯣꯕ, ꯃꯥꯟꯅꯔꯨꯅꯨ ꯃꯣꯏꯒ꯫" ꯔꯥꯙꯥ ꯍꯥꯏꯒꯦ ꯌꯥꯎꯅ ꯍꯥꯏꯔꯛꯏ, "ꯏꯃꯧꯗꯤ ꯒ꯭ꯌꯥꯟ ꯇꯥꯏ꯫ ꯏꯕꯨꯡꯉꯣꯁꯦ ꯏꯃꯨꯡꯗ ꯄꯨꯁꯟꯈ꯭ꯔꯣ꯫" "ꯍꯣꯏ, ꯏꯃꯥ꯫" ꯂꯩꯃꯅ, "ꯍꯦ, ꯅꯪ ꯉꯥꯏꯈꯣ꯫" ꯔꯥꯙꯥꯁꯨ ꯁꯥꯎꯅꯤꯡꯕꯣꯏ ꯀꯩꯕꯣꯏ ꯂꯩꯃꯗꯨ ꯏꯜꯂꯤ꯫ ꯂꯩꯃ ꯈꯣꯡꯐꯝ ꯆꯥꯍꯧꯗ꯭ꯔꯗꯨꯅ ꯇꯨꯁꯤꯜꯂꯤ꯫ "ꯃꯥ!" ꯂꯩꯃꯅ, "ꯕꯦꯝꯃ!" ꯊꯥꯗꯣꯏ ꯂꯦꯞꯄꯒ ꯂꯩꯔꯝꯃꯤ꯫ "ꯏꯃꯥ, ꯀꯩꯅꯣ ꯇꯧꯔꯤꯁꯤꯕꯣ?" ꯊꯥꯗꯣꯏ ꯁꯥꯎꯅ ꯃꯉꯥꯟꯒꯤ ꯃꯅꯥꯛꯇ ꯂꯥꯛꯑꯒ, "ꯅꯪ, ꯅꯪ!" ꯁꯅꯥ ꯁꯥꯎꯅ ꯈꯨꯕꯥꯛꯅ ꯊꯥꯒꯦ ꯇꯧꯏ꯫ ꯇꯨꯡꯂꯣꯝꯗꯒꯤ ꯃꯈꯨꯠꯇꯨ ꯐꯥꯔꯛꯏ꯫ ꯊꯥꯗꯣꯏ ꯐꯠ ꯌꯦꯡꯊꯣꯔꯛꯏ꯫ ꯔꯣꯁꯟ ꯃꯉꯥꯟꯗ ꯃꯤꯠ ꯈꯥꯅ ꯌꯦꯡꯂꯒ ꯂꯩꯔꯝꯃꯤ꯫ ꯊꯥꯗꯣꯏ ꯈꯪꯍꯧꯗꯅ ꯔꯣꯁꯟꯗ ꯈꯪꯀꯣꯟ ꯀꯣꯟꯁꯤꯜꯂꯤ, ꯑꯗꯨꯒ ꯀꯞꯄꯛꯏ꯫ "ꯑꯩ ꯂꯩꯔꯤꯉꯩꯗ ꯊꯥꯗꯣꯏꯒꯤ ꯃꯇꯨ ꯅꯥꯝꯃ ꯁꯣꯛꯄ ꯌꯥꯔꯣꯏ꯫" ꯁꯅꯥꯅ, "ꯍꯦ, ꯅꯪ ꯀꯅꯥꯅꯣ?" "ꯑꯩ ꯔꯣꯁꯟ꯫" ꯃꯉꯥꯟꯅ, "ꯑꯣ, ꯊꯥꯗꯣꯏꯒꯤ ꯅꯨꯄꯥ ꯑꯇꯣꯝꯕ꯭ꯔꯣ?" ꯃꯉꯥꯟ ꯔꯣꯁꯟꯗ ꯀꯔꯦꯝꯅꯅ ꯅꯣꯛꯂꯛꯏ꯫ ꯔꯣꯁꯟ ꯈꯨꯇꯨꯝ ꯇꯥꯁꯤꯜꯂꯒ ꯃꯤꯠ ꯏ ꯃꯨꯛ ꯉꯥꯡꯈꯩ ꯌꯦꯡꯂꯒ ꯂꯩ꯫ ꯊꯥꯗꯣꯏꯅ, "ꯀꯔꯤ? ꯃꯍꯥꯛ ꯑꯩꯒꯤ ꯇꯥꯃꯣꯅꯦ꯫ ꯅꯪꯒꯨꯝꯕ ꯃꯤ ꯅꯠꯇꯦ, ꯈꯪꯉꯕ? ꯅꯨꯄꯤꯕꯨ ꯀꯩꯁꯨ ꯂꯩꯇꯅ ꯈꯟꯕ ꯇꯥꯃꯣ ꯅꯠꯇꯤꯌꯦ꯫ ꯅꯪꯒ ꯃꯥꯏ ꯑꯣꯟꯁꯤꯟꯅꯕ ꯂꯦꯝꯗꯦ꯫ ꯊꯩ, ꯇꯨꯀꯠꯆꯩꯌꯦ꯫ ꯇꯥꯃꯣ, ꯆꯠꯁꯦ꯫" "ꯍ, ꯅꯪꯗꯤ ꯑꯩꯅ꯫" ꯑꯁꯤ ꯍꯥꯏꯔꯒ ꯅꯣꯛꯂꯛꯏ꯫ ꯔꯣꯁꯟ ꯁꯥꯎꯅꯤꯡꯕ ꯍꯦꯟꯃꯟꯗꯅ ꯃꯉꯥꯟꯒꯤ ꯃꯅꯥꯛꯇ ꯆꯦꯟꯁꯤꯜꯂꯒ ꯈꯣꯡꯄꯥꯛꯅ ꯀꯥꯎꯔꯒ ꯃꯃꯥꯏꯗ ꯀꯤꯟꯅ ꯊꯤꯜꯂꯤ꯫ ꯔꯥꯙꯥ ꯆꯦꯟꯁꯤꯜꯂꯛꯑꯒ, "ꯀꯩꯅꯣ, ꯏꯆꯥꯁꯦ ꯍꯥꯠꯂꯒꯦ ꯍꯥꯏꯔꯣ ꯍꯥ?" ꯉꯁꯥꯏ ꯃꯈꯩ ꯂꯦꯞꯄꯒ ꯂꯩꯔꯝꯕ ꯊꯥꯖꯅ ꯍꯥꯏꯔꯛꯏ, ꯍꯥꯠꯄꯨ ꯍꯥꯠꯇ꯭ꯔꯤꯕꯗꯣ ꯅꯔꯥꯏꯕꯛ ꯐꯔꯕꯅꯤ꯫ ꯏꯕꯨꯡꯉꯣ ꯁꯅꯥ, ꯆꯠꯁꯤꯜꯂꯛꯑꯣ꯫ ꯏꯃꯧ ꯊꯥꯗꯣꯏꯗꯣ ꯄꯨꯔꯛꯎ꯫" ꯊꯥꯗꯣꯏꯒꯤ ꯃꯈꯨꯠꯇꯨ ꯄꯥꯏꯔꯒ ꯔꯣꯁꯟꯅ, "ꯆꯠꯁꯦ꯫" ꯊꯥꯗꯣꯏ ꯃꯣꯃꯣꯟ ꯅꯣꯛꯅ ꯌꯦꯡꯖꯩ꯫ ꯃꯈꯣꯏꯅ ꯆꯠꯈꯤꯕ ꯑꯗꯨ ꯇꯤꯉꯛ ꯇꯤꯉꯛ ꯌꯦꯡꯍꯧꯏ꯫ ꯁꯣꯝꯗ ꯊꯥꯅꯤꯜꯅ, "ꯏꯕꯨꯡꯉꯣ, ꯉꯁꯤꯗꯤ ꯑꯩ ꯋꯥꯁꯤ ꯇꯁꯦꯡꯅ ꯍꯥꯏꯔꯕꯅꯤ꯫ ꯕꯕꯥ, ꯅꯪ ꯆꯅꯨꯕꯨ ꯌꯨꯝ ꯑꯁꯤꯒꯤ ꯃꯧ ꯑꯣꯏꯅ ꯑꯊꯨꯕ ꯃꯇꯝꯗ ꯄꯨꯔꯛꯎ꯫" "ꯕꯕꯥ, ꯑꯩ ꯏꯃꯥꯅ꯫" "ꯅꯃꯥꯒꯤ ꯋꯥꯗꯤ ꯐꯅꯕ ꯑꯩ ꯑꯗꯨꯝ ꯁꯤꯜꯂꯒꯦ꯫" "ꯍꯣꯏ ꯕꯕꯥ, ꯑꯩ ꯁꯣꯏꯗꯅꯕ ꯁꯤꯜꯂꯒꯦ꯫" ꯅꯃꯥ ꯂꯥꯛꯑꯦ꯫ ꯏꯁ, ꯀꯣꯛꯁꯦ ꯉꯥꯎꯔꯤꯔꯥ ꯆꯤꯛꯏꯔꯥ ꯀꯩꯅꯣꯝ ꯇꯧꯔꯦ꯫ "ꯃꯃꯥ, ꯀꯩꯗꯧꯔꯒꯦ?" "ꯑꯗꯨꯗꯤ ꯅꯃꯧ ꯂꯩꯔꯗꯤ ꯊꯕꯛꯁꯦ ꯑꯃꯅ ꯑꯃꯅ ꯃꯇꯦꯡ ꯄꯥꯡꯅꯔꯣꯏꯗ꯭ꯔꯣ?" "ꯍꯣꯏꯅꯦ, ꯑꯩꯁꯨ ꯈꯜꯂꯤꯅꯤ꯫" ꯃꯍꯦꯁ ꯅꯣꯡꯃꯤ ꯅꯣꯡꯃꯤ ꯍꯧꯒꯠꯂꯒ ꯃꯥꯒꯤ ꯀꯥꯗ ꯆꯪꯂꯛꯏ꯫ ꯏꯃꯨꯡ ꯑꯅꯤꯗꯨ ꯄꯨꯂꯞ ꯔꯣꯁꯟ ꯍꯣꯏꯗ ꯂꯩ꯫ ꯂꯩꯃꯗꯨ ꯊꯥꯖꯅ ꯐꯖꯅ ꯍꯥꯏꯕꯗꯒꯤ ꯁꯥꯎꯕ ꯈꯔꯗꯤ ꯐꯔꯦ꯫ ꯊꯥꯗꯣꯏꯕꯨꯁꯨ ꯃꯃꯧ ꯑꯣꯏꯖꯔꯒꯦ ꯍꯥꯏꯔꯝꯃꯤ꯫ ꯂꯩꯃ ꯑꯃꯗꯤ ꯊꯣꯏꯕ ꯌꯦꯡꯅꯔꯒ ꯂꯩ꯫ "ꯅꯣꯏꯅ ꯍꯥꯏꯔꯤꯕꯁꯤ ꯑꯩꯈꯣꯏꯒꯤꯗꯤ ꯂꯥꯏꯕꯛ ꯐꯕꯅꯤ꯫ ꯑꯗꯨꯗ ꯑꯗꯨ ꯑꯗꯥ ꯍꯥꯏꯔꯅꯨ, ꯑꯩꯗꯤ ꯏꯃꯧ ꯑꯣꯏꯔꯅꯤ ꯍꯥꯏꯔꯤꯁꯤꯅꯤ꯫" ꯅꯤꯡꯊꯦꯝꯅ, "ꯍꯥꯏꯁꯨ ꯍꯥꯏꯕꯅꯤ, ꯏꯃꯧ ꯑꯣꯏꯖꯔꯒꯦ꯫" ꯊꯣꯏꯕ ꯃꯆꯥꯅꯨꯄꯤꯗ ꯌꯦꯡꯂꯛꯏ꯫ ꯊꯥꯗꯣꯏ ꯅꯣꯡꯃꯤ ꯅꯣꯡꯃꯤ ꯇꯧꯔꯒ ꯂꯩꯔꯝꯃꯤ꯫ ꯊꯣꯏꯕꯅ, "ꯑꯍꯣꯏꯗꯍꯦ꯫" ꯅꯤꯡꯊꯦꯝ ꯑꯃꯗꯤ ꯊꯥꯖꯗꯤ ꯍꯔꯥꯎꯕꯅ ꯂꯣꯏꯔꯦ ꯊꯣꯏꯕꯒꯤ ꯋꯥ ꯇꯥꯕꯗ꯫ ꯊꯥꯗꯣꯏꯁꯨ ꯏꯀꯥꯏꯅ ꯇꯨꯃꯤꯟꯅ ꯂꯩ꯫ ꯔꯣꯁꯟꯁꯨ ꯍꯔꯥꯎꯕꯒ ꯏꯀꯥꯏꯕꯒ ꯇꯨꯃꯤꯟꯅ ꯂꯩ꯫ ꯅꯤꯡꯊꯦꯝꯅ, "ꯑꯗꯨꯗꯤ ꯋꯥꯁꯦ ꯀꯣꯏꯊꯣꯛꯑꯒ ꯁꯥꯟꯅꯔꯔꯣꯏꯁꯤ꯫ ꯍꯧꯖꯤꯛꯇꯤ ꯌꯥꯅꯔꯕꯅꯤꯅ꯫" "ꯍꯣꯏꯅꯦ꯫" "ꯀꯥꯟꯅꯗꯦ꯫ ꯏꯃꯧꯁꯦ ꯀꯨꯏꯅꯒ ꯊꯝꯃꯔꯣꯏ꯫ ꯑꯩꯈꯣꯏꯗ ꯑꯣꯏꯅ ꯊꯝꯃꯅꯤ꯫" ꯊꯥꯗꯣꯏ ꯏꯀꯥꯏꯃꯟꯗꯅ ꯃꯥꯏꯗꯣ ꯉꯥꯡꯁꯪ ꯉꯥꯡꯁꯤꯜꯂꯤ꯫ ꯑꯕꯦꯅ, "ꯏꯅꯝꯃ ꯊꯥꯗꯣꯏ, ꯑꯩ ꯀꯥꯗ ꯂꯩꯔꯨꯁꯤ ꯂꯥꯛꯑꯣ꯫" ꯊꯥꯖꯅ, "ꯆꯣ ꯆꯣ꯫" "ꯑꯩꯗꯤ ꯌꯥꯝ ꯍꯔꯥꯎꯋꯦ ꯍꯥꯏꯕ꯫" "ꯑꯩꯗꯤ ꯏꯀꯥꯏꯕꯅ ꯁꯤꯗꯧꯔꯦ꯫" "ꯏꯀꯥꯏꯕꯤꯅꯨ ꯃꯤ꯫ ꯑꯩꯗꯤ ꯏꯅꯝꯃ ꯑꯣꯏꯗꯧꯔꯦ ꯈꯟꯕꯗ ꯍꯔꯥꯎꯕꯗ ꯂꯣꯏꯗꯧꯔꯦ꯫ ꯑꯗꯣ ꯑꯕꯦ꯫" "ꯍꯥꯏꯌꯣ꯫" "ꯆꯅꯨꯅ ꯅꯣꯏꯗ꯫" "ꯉꯥꯏꯈꯣ, ꯆꯅꯨꯅ ꯑꯩꯈꯣꯏꯗ ꯄꯥꯝꯃꯤ?" "ꯑꯩꯗꯤ ꯃꯥ ꯏꯅꯝꯃ ꯑꯣꯏꯅꯤꯡꯗꯦ꯫ ꯅꯪꯅꯦ ꯏꯅꯝꯃ ꯑꯣꯏꯅꯤꯡꯕꯗꯤ꯫ ꯏꯀꯥꯏꯀꯣ ꯑꯩ꯫ ꯏꯀꯥꯏꯕꯤꯅꯨ ꯆꯣ꯫" ꯔꯣꯁꯟꯁꯨ ꯐꯣꯟ ꯑꯃ ꯂꯥꯛꯑꯦ ꯍꯥꯏꯖꯤꯟꯅꯔꯒ ꯃꯥꯒꯤ ꯀꯥꯗ ꯂꯥꯛꯏ꯫ ꯑꯍꯜ ꯃꯁꯦꯟꯗꯤ ꯋꯥꯔꯤ ꯁꯥꯍꯧꯔꯤ ꯅꯣꯛ ꯅꯣꯛꯇꯅ꯫ ꯅꯨꯃꯤꯠꯇꯨ ꯑꯁꯨꯝ ꯍꯧꯈꯤ꯫ ꯃꯊꯪꯒꯤ ꯅꯨꯃꯤꯠꯇꯨ ꯊꯥꯗꯣꯏꯍꯣꯏꯒꯤ ꯑꯦꯛꯖꯥꯝ ꯑꯔꯣꯏꯕ ꯅꯨꯃꯤꯠꯅꯤ꯫ ꯊꯥꯗꯣꯏ ꯃꯄꯥꯅ ꯊꯤꯟꯕꯤꯔꯛꯏ꯫ ꯑꯕꯦꯁꯁꯨ ꯂꯥꯛꯏ꯫ ꯃꯈꯣꯏ ꯂꯣꯏꯅ ꯑꯦꯛꯖꯥꯝ ꯊꯥꯕ ꯍꯧꯈ꯭ꯔꯦ꯫ ꯁꯣꯝꯗꯁꯨ ꯆꯅꯨꯁꯨ ꯑꯦꯛꯖꯥꯝ ꯍꯧꯈ꯭ꯔꯦ꯫ ꯁꯅꯥꯍꯣꯏꯒꯤ ꯏꯃꯨꯡꯗ ꯁꯅꯥꯕꯨ ꯏꯟꯊꯣꯔꯛꯏ꯫ ꯂꯨꯍꯣꯡꯕꯁꯤ ꯅꯨꯄꯥ ꯃꯌꯨꯝꯗ ꯑꯣꯏꯅ ꯍꯣꯡꯂꯅꯤ ꯍꯥꯏꯗꯨꯅ ꯔꯥꯙꯥ ꯑꯃꯗꯤ ꯆꯥꯎꯕ ꯃꯈꯣꯏ ꯑꯅꯤꯅ ꯀꯣꯏꯆꯦꯟ ꯀꯣꯏꯆꯦꯟ ꯆꯦꯟꯗꯨꯅ ꯍꯣꯠꯅꯔꯤ꯫ ꯂꯥꯏꯖꯅ, "ꯍꯌꯦꯡꯁꯤ ꯑꯣꯟꯊꯣꯛꯅ ꯊꯨꯅ ꯌꯧꯍꯟꯅꯤꯡꯈ꯭ꯔꯦꯗ ꯑꯩ꯫" ꯇꯣꯝꯊꯤꯟꯅ, "ꯑꯣꯍꯣ, ꯀꯨꯏꯗ꯭ꯔꯦ, ꯀꯨꯏꯗ꯭ꯔꯦ꯫ ꯏꯆꯥꯗꯣ ꯎꯅꯤꯡꯉꯤꯅꯦ ꯃꯣꯏꯕꯥ꯫" "ꯍꯌꯦꯡꯅꯦ ꯂꯥꯛꯑꯅꯤ, ꯀꯩꯝꯇ ꯋꯥꯔꯨꯔꯅꯨꯅꯦ ꯃꯃꯥ ꯅꯪꯕꯣ꯫" "ꯑꯩꯁꯨ ꯏꯆꯥ ꯂꯩꯇꯕꯁꯦ ꯅꯨꯡꯉꯥꯏꯇ꯭ꯔꯤꯕꯅꯤ꯫ ꯍꯌꯦꯡ ꯌꯧꯍꯟꯅꯤꯡꯂꯕꯅꯤ꯫ ꯍꯌꯦꯡ ꯉꯟꯅ ꯆꯠꯁꯤꯀꯣ, ꯑꯗꯨꯒ ꯌꯨꯝꯗꯁꯨ ꯆꯪꯂꯝꯁꯦꯕ꯫" "ꯍꯣꯏ, ꯍꯣꯏ꯫" ꯅꯨꯃꯤꯗꯥꯡꯒꯤ ꯃꯇꯝꯗꯨꯅꯤ꯫ ꯔꯣꯁꯟꯒ ꯊꯥꯗꯣꯏꯒ ꯋꯥꯔꯤ ꯁꯥꯟꯅꯔꯤ ꯐꯣꯟꯗ꯫ "ꯑꯁꯦꯡꯕꯩꯔꯣ ꯇꯥꯃꯣ?" "ꯆꯟ, ꯅꯪ ꯊꯥꯖꯗꯕ꯭ꯔꯣ ꯑꯩ?" "ꯊꯥꯖꯩꯌꯦ ꯇꯥꯃꯣ꯫ ꯑꯗꯣ ꯅꯪ ꯑꯩꯕꯨ ꯅꯨꯡꯁꯤꯕ꯭ꯔꯥ?" "ꯇꯥꯃꯣ, ꯑꯩꯅ ꯅꯨꯡꯁꯤ ꯍꯥꯏꯅ ꯍꯥꯏꯔꯒ ꯍꯦꯛꯇ ꯌꯥꯔꯗ꯭ꯔꯥ?" "ꯆꯟ, ꯇꯥꯃꯣꯅ ꯅꯪꯕꯨ ꯊꯃꯣꯏ ꯁꯦꯡꯅ ꯅꯨꯡꯁꯤ꯫" "ꯑꯩꯁꯨ ꯅꯨꯡꯁꯤ꯫ ꯑꯗꯨꯕꯨ ꯇꯥꯃꯣ, ꯑꯩ ꯀꯅꯥꯕꯨꯁꯨ ꯊꯥꯖꯗꯦ꯫ ꯑꯩ ꯇꯥꯃꯣꯒꯤ ꯅꯥꯛꯇ ꯂꯦꯡꯗꯅ ꯂꯩꯔꯕ ꯃꯇꯝꯗ ꯇꯥꯃꯣꯕꯨ ꯑꯩ ꯑꯇꯩꯒꯤꯅꯤ ꯈꯪꯂꯕꯗ ꯅꯨꯡꯁꯤꯅ ꯏꯆꯤꯟꯁꯤꯅ ꯄꯦꯟꯅ ꯍꯥꯏꯖꯒꯦ꯫" "ꯆꯟ꯫" "ꯇꯥꯃꯣ꯫" "ꯕꯦꯝꯃ, ꯅꯪ ꯇꯨꯝꯗ꯭ꯔꯤꯕꯣ?" "ꯑꯍꯣꯏ ꯏꯃꯥ, ꯇꯨꯝꯗ꯭ꯔꯤꯌꯦ꯫" "ꯇꯨꯝꯃꯣꯅꯦ꯫" "ꯑꯍꯣꯏ ꯏꯃꯥ, ꯇꯨꯝꯃꯗꯣꯏꯅꯦ꯫" "ꯊꯦꯡꯉꯦ, ꯇꯨꯝꯃꯣ꯫" "ꯑꯍꯣꯏ, ꯇꯥꯃꯣꯁꯨ ꯇꯨꯝꯃꯣ꯫" ꯐꯣꯟꯗꯨ ꯑꯅꯤꯃꯛꯀꯤ ꯊꯃꯣꯏꯗꯗꯤ ꯐꯣꯟꯗꯨ ꯊꯝꯍꯟꯅꯤꯡꯗꯦ꯫ ꯑꯗꯨꯕꯨ ꯈꯣꯟꯖꯦꯜ ꯊꯣꯛꯅ ꯍꯥꯏꯕꯗꯤ ꯍꯥꯏꯈꯤꯗꯦ꯫ ꯑꯅꯤꯃꯛ ꯐꯣꯟꯗꯨ ꯑꯗꯨꯃꯛ ꯊꯝꯅꯈ꯭ꯔꯦ꯫ ꯔꯣꯁꯟꯒꯤ ꯊꯃꯣꯏꯗ ꯑꯗꯨꯛꯀꯤ ꯃꯇꯤꯛ ꯊꯥꯗꯣꯏꯕꯨ ꯅꯨꯡꯁꯤꯔꯝꯃꯤ꯫ ꯊꯥꯗꯣꯏꯁꯨ ꯔꯣꯁꯟꯕꯨ ꯍꯥꯟꯅ ꯅꯨꯡꯁꯤꯕꯗꯒꯤ ꯍꯧꯖꯤꯛꯅ ꯍꯦꯟꯅ ꯅꯨꯡꯁꯤꯕ ꯍꯦꯜꯂꯛꯏ꯫ ꯋꯥꯈꯜ ꯅꯨꯡꯉꯥꯏꯅ ꯊꯥꯗꯣꯏꯁꯨ ꯇꯨꯝꯊꯈꯤ꯫ ꯑꯉꯟꯕ ꯑꯌꯨꯛꯇꯨ ꯂꯥꯏꯖ ꯉꯟꯅ ꯍꯧꯒꯠꯇꯨꯅ ꯏꯃꯨꯡꯒꯤ ꯂꯣꯏꯁꯤꯟꯕ ꯌꯥꯕ ꯊꯕꯛꯈꯩ ꯂꯣꯏꯁꯤꯜꯂꯤ꯫ "ꯃꯃꯥ, ꯂꯣꯏꯁꯤꯜꯂꯨꯅꯦ ꯅꯪꯕꯣ, ꯊꯦꯡꯈ꯭ꯔꯅꯤ꯫" "ꯂꯣꯏꯔꯦ, ꯂꯣꯏꯔꯦ ꯃꯣꯏꯕꯥ, ꯆꯠꯂꯁꯤ꯫" "ꯂꯥꯛꯑꯣ, ꯂꯥꯛꯑꯣ, ꯆꯠꯂꯁꯤ꯫" ꯃꯇꯩ ꯃꯅꯥꯎ ꯑꯅꯤꯗꯨꯁꯨ ꯃꯆꯥꯅꯨꯄꯤ ꯂꯧꯕ ꯂꯥꯛꯑꯝꯃꯤ꯫ ꯆꯅꯨꯁꯨ ꯂꯥꯛꯇꯨꯅ ꯃꯈꯣꯏ ꯑꯍꯨꯝ ꯂꯥꯏꯖꯒꯤ ꯃꯄꯥꯝꯗ ꯑꯃꯨꯛ ꯂꯥꯛꯏ꯫ ꯃꯦꯝꯃ ꯑꯍꯜ ꯐꯅ ꯑꯣꯏꯁꯤꯜꯂꯤ꯫ "ꯅꯣꯏ ꯂꯥꯛꯑꯕꯣ?" "ꯍꯣꯏ ꯏꯃꯥ, ꯂꯥꯛꯑꯦ꯫ ꯏꯃꯥꯗꯤ ꯂꯣꯏꯁꯤꯜꯂꯕꯣ?" "ꯏꯍꯦ, ꯑꯩꯗꯤ ꯁꯤꯗ ꯁꯨꯝ ꯂꯩꯅꯤꯡꯕꯅꯤ꯫ ꯑꯗꯨꯕꯨ ꯅꯈꯣꯏꯅ ꯌꯥꯗ꯭ꯔꯕꯅꯤꯅ ꯆꯠꯄ ꯇꯥꯕꯅꯤ꯫ ꯁꯤꯗ ꯏꯃꯥ ꯏꯇꯣꯝꯇ ꯂꯩꯕ ꯅꯨꯡꯉꯥꯏꯇꯗꯅ ꯇꯧꯕꯅꯤ꯫" "ꯏꯃꯥ, ꯑꯗꯨ ꯑꯣꯏꯔꯒꯅ ꯁꯤꯗ ꯑꯩꯈꯣꯏꯁꯨ ꯃꯇꯝ ꯈꯔ ꯄꯨꯂꯞ ꯂꯩꯃꯤꯟꯅꯔꯒ ꯂꯣꯏꯔꯦꯗꯅ꯫ ꯑꯗꯨꯒ ꯑꯁꯣꯝꯗ ꯆꯠꯃꯤꯟꯅꯔ ꯂꯣꯏꯔꯦ꯫ ꯑꯥꯗ ꯄꯨꯂꯞ ꯂꯩꯔꯁꯤ꯫" "ꯍꯣꯏ, ꯍꯣꯏ꯫" "ꯃꯣꯏꯕꯥꯅ ꯍꯥꯏꯁꯨ ꯍꯥꯏꯕꯅꯤ꯫ ꯏꯃꯥ, ꯁꯤꯗ ꯅꯣꯡ ꯅꯤꯅꯤ ꯂꯩꯔꯁꯤ꯫" ꯆꯅꯨꯅ, "ꯑꯩ ꯆꯥꯛ ꯂꯥꯝꯃꯦꯕ꯫" "ꯏꯍꯦ, ꯏꯍꯦ, ꯑꯩꯁꯨ ꯆꯥꯛ ꯂꯥꯝꯃꯤ꯫ ꯂꯥꯛꯑꯣ, ꯂꯥꯛꯑꯣ, ꯏꯃꯨꯡꯗ ꯆꯪꯉꯁꯤ꯫" "ꯍꯣꯏ꯫" ꯅꯨꯡꯊꯤꯜꯒꯤ ꯃꯇꯝꯅꯤ꯫ ꯆꯅꯨꯗꯨ ꯁꯨꯝ ꯃꯈꯣꯏꯒꯤ ꯊꯣꯡꯒꯥꯟꯗ ꯂꯩ꯫ "ꯐꯖꯩꯅꯦ, ꯑꯥꯗ ꯌꯨꯝꯁꯤꯗꯤ꯫ ꯀꯅꯥꯒꯤ ꯌꯨꯝꯅꯣ?" ꯆꯅꯨꯅ ꯌꯦꯡꯂꯤꯕ ꯌꯨꯝꯗꯨ ꯑꯇꯩ ꯀꯅꯥꯒꯤꯁꯨ ꯌꯨꯝ ꯅꯠꯇꯦ, ꯃꯍꯦꯁ ꯍꯣꯏꯒꯤ ꯌꯨꯝꯗꯨꯅꯤ꯫ ꯇꯥꯟ ꯆꯥꯟꯅꯅ ꯃꯍꯦꯁꯁꯨ ꯆꯅꯨꯅ ꯂꯩꯔꯤꯕ ꯑꯗꯣꯝꯗ ꯂꯥꯛꯏ꯫ ꯆꯅꯨꯅꯗꯤ ꯎꯕ ꯅꯠꯇꯦ, ꯃꯍꯦꯁꯁꯨ ꯎꯗꯦ꯫ ꯆꯅꯨ ꯐꯣꯟꯗꯨ ꯃꯦꯠ ꯃꯦꯠꯇꯅ ꯁꯨꯝ ꯆꯠꯂꯤ꯫ ꯃꯈꯣꯏ ꯑꯅꯤꯗꯨ ꯎꯅꯗ꯭ꯔꯗꯨꯅ ꯊꯦꯡꯖꯤꯟꯅꯩ꯫ "ꯀꯅꯥꯅꯣ? ꯅꯃꯤꯠꯇꯨ ꯎꯗ꯭ꯔꯥ?" "ꯏꯁ, ꯆꯅꯨ, ꯅꯪꯗꯤ ꯁꯤꯗ ꯀꯃꯥꯏꯅ?" ꯑꯁꯤ ꯍꯥꯏꯔꯒ ꯆꯅꯨꯗ ꯌꯦꯡꯉꯤ꯫ ꯃꯍꯦꯁꯇꯤ ꯈꯪꯉꯤ, ꯃꯕꯣꯛꯍꯣꯏꯗ ꯂꯥꯛꯏꯅꯤ ꯍꯥꯏꯕ꯫ ꯆꯅꯨꯗꯤ ꯃꯍꯦꯁ ꯍꯣꯏꯒꯤ ꯂꯩꯀꯥꯏꯅꯤ ꯈꯪꯗꯦ꯫ "ꯅꯪꯗꯤ ꯁꯤꯗ ꯀꯩꯗꯧꯔꯤꯕ?" "ꯑꯩꯈꯣꯏ ꯂꯩꯀꯥꯏꯅꯤ꯫ ꯇꯨ, ꯑꯥꯗ ꯌꯨꯝꯁꯦ ꯑꯩꯈꯣꯏꯒꯤꯅꯤ꯫" "ꯑꯦ, ꯑꯁꯦꯡꯕ?" "ꯎꯝ꯫ ꯑꯗꯣ ꯆꯅꯨ, ꯊꯥꯗꯣꯏꯗꯣ ꯂꯨꯍꯣꯡꯗꯧꯔꯦꯌꯦ꯫" "ꯎꯝ, ꯅꯨꯄꯥꯗꯣ ꯗꯣꯛꯇꯔꯅꯤ꯫" ꯃꯍꯦꯁꯅ ꯍꯥꯏꯔꯝꯃꯤ ꯊꯥꯗꯣꯏꯒꯤ ꯊꯣꯛꯈ꯭ꯔꯤꯕ ꯋꯥꯔꯤꯗꯨ꯫ ꯆꯅꯨꯁꯨ ꯉꯥꯏꯍꯥꯛ ꯇꯨꯃꯤꯟꯅ ꯂꯩ꯫ "ꯑꯣ, ꯅꯪ ꯊꯥꯗꯣꯏꯒ ꯂꯨꯍꯣꯡꯗꯧꯔꯕ, ꯗꯥ ꯔꯣꯁꯟ? ꯑꯩ ꯅꯪꯕꯨꯗꯤ ꯅꯨꯡꯁꯤꯈꯤꯕꯅꯤꯀꯣ꯫" "ꯀꯩꯗꯧꯔꯦ?" "ꯀꯩꯁꯨ ꯇꯧꯗꯦꯗ꯫" ꯑꯁꯤ ꯍꯥꯏꯔꯒ ꯆꯠꯀꯦꯅ ꯑꯣꯟꯊꯣꯔꯛꯄꯗ ꯃꯈꯣꯡꯗꯨ ꯈꯣꯡꯐꯝ ꯆꯥꯍꯧꯗ꯭ꯔꯗꯨꯅ ꯂꯣꯡꯅ ꯃꯍꯦꯁꯇ ꯇꯨꯔꯛꯏ꯫ ꯃꯍꯦꯁꯅ ꯉꯛꯑꯝꯃꯤ꯫ ꯃꯤꯠꯀ ꯃꯤꯠꯀ ꯃꯤꯠꯆꯥꯟꯅꯗꯨꯅ ꯊꯃꯣꯏ ꯑꯅꯤꯒꯤ ꯃꯔꯤꯒꯤ ꯋꯥꯔꯣꯜ ꯂꯣꯜꯂꯛꯏ꯫ ꯃꯍꯦꯁꯀꯤ ꯅꯨꯡꯁꯤꯕ ꯆꯅꯨꯅ ꯈꯪꯕꯒꯨꯝ, ꯆꯅꯨꯒꯤ ꯊꯃꯣꯏꯗ ꯐꯥꯎꯔꯛꯄ ꯅꯨꯡꯁꯤꯕꯁꯨ ꯃꯍꯦꯁꯇ ꯐꯥꯎꯔꯛꯏ꯫ ꯃꯍꯦꯁꯀ ꯆꯅꯨꯒ ꯃꯈꯣꯏ ꯑꯅꯤ ꯋꯥ ꯑꯃꯠꯇ ꯉꯥꯡꯅꯗꯦ꯫ ꯃꯍꯦꯁꯅ ꯏꯀꯥꯏꯒꯤ ꯋꯥꯡꯃ ꯂꯥꯟꯅ ꯍꯥꯏꯔꯛꯑꯝꯃꯤ, "ꯑꯩ ꯅꯪꯕꯨ ꯅꯨꯡꯁꯤꯌꯦ, ꯆꯅꯨ꯫" ꯆꯅꯨ ꯈꯔ ꯁꯥꯎꯔꯞ ꯇꯧꯅ ꯍꯥꯏꯔꯛꯏ, "ꯀꯩꯅꯣ ꯃꯍꯦꯁ, ꯅꯪꯅ ꯍꯥꯏꯗꯣ?" ꯃꯍꯦꯁ ꯈꯔ ꯏꯀꯥꯏ, ꯋꯥ ꯉꯥꯡꯒꯦ ꯇꯧꯕꯗꯨ ꯆꯅꯨꯅ ꯊꯠꯂꯒ ꯍꯥꯏꯔꯛꯏ, "ꯌꯥꯔꯦ ꯃꯍꯦꯁ, ꯑꯩ ꯇꯥꯅꯤꯡꯗꯦ꯫ ꯅꯪꯕꯨ ꯏꯃꯥꯟꯅꯕ ꯑꯣꯏꯅ ꯈꯜꯂꯨꯔꯒ, ꯑꯗꯨꯒ ꯅꯪꯗꯤ꯫" "ꯆꯅꯨ꯫" "ꯇꯥꯅꯤꯡꯗꯦ!" ꯑꯁꯤ ꯍꯥꯏꯔꯝꯃꯒ ꯆꯅꯨ ꯁꯥꯎꯅ ꯆꯠꯈꯤ꯫ ꯃꯍꯦꯁ ꯊꯃꯣꯏ ꯀꯥꯏꯅ ꯆꯅꯨꯅ ꯆꯠꯈꯤꯕ ꯃꯥꯏꯀꯩ ꯌꯦꯡꯂꯒ ꯂꯩꯍꯧꯏ꯫ ꯀꯥꯏꯖꯔꯁꯅꯨ ꯊꯃꯣꯏ ꯃꯥꯁꯨ꯫ ꯃꯤꯒꯤ ꯄꯨꯛꯅꯤꯡ ꯈꯪꯗꯅ ꯅꯨꯡꯁꯤ ꯍꯥꯏꯔꯨꯕ ꯑꯩꯒꯤ ꯏꯔꯥꯟꯅꯤ꯫ ꯈꯣꯡꯐꯝꯗꯤ ꯆꯦꯠꯅ ꯂꯦꯡꯗꯅ ꯂꯩꯒꯅꯤ ꯅꯪꯒꯤꯗꯃꯛ ꯄꯨꯟꯁꯤꯁꯤꯅ ꯂꯩꯔꯤ ꯃꯈꯩ꯫ ꯆꯅꯨꯅ, "ꯃꯥ, ꯌꯨꯝꯗ ꯂꯩꯔꯨꯔꯁꯤ꯫" "ꯀꯩꯗꯧꯔꯦ?" "ꯀꯩꯁꯨ ꯇꯧꯗꯦ, ꯌꯨꯝꯗ ꯂꯩꯅꯤꯡꯉꯦꯕ꯫" "ꯍꯩꯃꯥ, ꯅꯪꯁꯤꯗꯤꯕ, ꯁꯤꯗ ꯅꯣꯡ ꯅꯤꯅꯤꯗꯅꯤ ꯂꯩꯗꯣꯏꯁꯦ꯫" "ꯑꯗꯣ ꯏꯃꯥ꯫" "ꯀꯩꯗꯧꯔꯦ ꯏꯁꯨꯕꯣ?" "ꯕꯨꯕꯣꯛ, ꯑꯩꯈꯣꯏ ꯑꯥꯗ ꯂꯩꯔꯨꯔꯁꯦꯕ ꯀꯣ꯫ ꯑꯩꯁꯨ ꯌꯨꯝꯗ ꯂꯩꯅꯤꯡꯉꯦꯕ, ꯕꯣꯛ꯫" "ꯏꯁꯨꯕꯨ ꯑꯩꯈꯣꯏ ꯁꯤꯗ ꯂꯩꯅꯤꯡꯗ꯭ꯔꯕꯣ?" "ꯑꯗꯨꯒꯤ ꯅꯠꯇꯦ ꯕꯨꯕꯣꯛ꯫" "ꯌꯥꯔꯦ, ꯆꯪꯉꯣ, ꯆꯪꯉꯣ ꯏꯃꯨꯡꯗ ꯅꯪꯁꯨ꯫" "ꯀꯃꯥꯏꯅ ꯉꯥꯡꯅꯗꯣꯏꯅꯣ ꯈꯪꯗ꯭ꯔꯤꯅꯤ꯫ ꯑꯣ, ꯍꯌꯦꯡ ꯍꯦꯛꯇ ꯆꯠꯂꯁꯤꯁꯦ꯫" ꯂꯥꯏꯖꯥ ꯃꯃꯥꯗ ꯅꯨꯡꯉꯥꯏꯇꯅ, "ꯏꯃꯥ, ꯑꯁꯦꯡꯕꯩꯔꯥ? ꯑꯩꯗꯤ ꯁꯤꯗ ꯁꯨꯝ ꯂꯩ꯫" "ꯍꯥꯏ ꯍꯥꯏ, ꯀꯥꯟꯅꯗꯦ꯫ ꯍꯌꯦꯡ ꯍꯦꯛꯇ ꯆꯠꯁꯤ꯫" "ꯏꯃꯥ, ꯆꯠꯄꯒꯤ ꯋꯥ ꯄꯜꯂꯤꯕꯨ ꯀꯥꯏꯗ ꯆꯠꯄꯒꯤꯅꯣ?" "ꯅꯣꯏ ꯑꯥꯗ ꯂꯩꯕꯒꯤꯗꯨꯅꯤꯅꯦ꯫" "ꯍꯣꯏꯅꯦ, ꯍꯌꯦꯡ ꯍꯦꯛꯇ ꯆꯠꯂꯁꯤ꯫" "ꯑꯗꯨꯗꯤ ꯏꯃꯥ, ꯐꯤꯔꯣꯟꯁꯤꯡꯗꯣ ꯂꯣꯏꯁꯤꯜꯂꯨꯔꯁꯤ꯫" "ꯍꯣꯏ, ꯍꯣꯏ꯫" ꯆꯅꯨꯗꯤ ꯍꯔꯥꯎꯕꯅ ꯂꯣꯏꯔꯦ ꯆꯠꯂꯅꯤ ꯍꯥꯏꯕꯗꯒꯤ꯫ ꯑꯕꯦꯗ ꯍꯔꯥꯎꯅ ꯐꯣꯟ ꯇꯧꯖꯔꯛꯏ꯫ ꯃꯈꯣꯏ ꯑꯅꯤꯅ ꯋꯥꯔꯤ ꯁꯥꯕꯗꯨꯗ ꯑꯕꯦꯅ ꯊꯥꯗꯣꯏ ꯑꯃꯗꯤ ꯔꯣꯁꯟꯒꯒꯤ ꯋꯥ ꯍꯥꯏꯔꯝꯃꯤ꯫ ꯔꯣꯁꯟ ꯂꯨꯍꯣꯡꯗꯧꯔꯦ, ꯑꯗꯨꯕꯨ ꯅꯨꯄꯤꯗꯨ ꯃꯃꯥꯟꯅꯕꯤꯅꯤ ꯍꯥꯏꯕꯗꯒꯤ ꯃꯥ ꯇꯨꯃꯤꯟꯅ ꯂꯩ ꯃꯪꯂꯒ꯫ "ꯀꯩꯗꯧꯔꯒꯦ?" "ꯀꯩꯁꯨ ꯇꯧꯗꯦ꯫" "ꯆꯅꯨ, ꯊꯥꯗꯣꯏꯁꯦ ꯏꯅꯝꯃ ꯑꯣꯏꯔꯅꯤ ꯈꯟꯕꯗ ꯑꯩꯗꯤꯅꯦ ꯍꯔꯥꯎꯕꯅ ꯂꯣꯏꯔꯦꯉꯣ꯫" "ꯑꯁꯦꯡꯕꯒꯤꯔꯣ?" "ꯍꯣꯏ꯫" ꯆꯅꯨ ꯊꯋꯥꯏꯗꯤ ꯅꯨꯡꯉꯥꯏꯇ꯭ꯔꯕꯅꯤ, ꯑꯗꯨꯕꯨ ꯃꯥ ꯅꯨꯡꯉꯥꯏꯇꯕꯗꯨ ꯎꯠꯊꯣꯛꯇꯦ꯫ ꯆꯅꯨ ꯐꯣꯟꯗꯨ ꯊꯝꯃꯒꯦ ꯍꯥꯏꯔꯒ ꯊꯝꯈꯤ꯫ ꯑꯩꯅ ꯅꯨꯡꯁꯤꯕ, ꯊꯃꯣꯏ ꯁꯦꯡꯅ ꯅꯨꯡꯁꯤꯖꯕ ꯃꯍꯥꯛ, ꯑꯩꯒꯤ ꯏꯃꯥꯟꯅꯕꯤ ꯊꯥꯗꯣꯏꯒ ꯂꯨꯍꯣꯡꯗꯣꯏꯕ꯫ ꯆꯅꯨ ꯀꯞꯄꯒ ꯂꯩꯔꯤꯉꯩ ꯃꯍꯦꯁ ꯈꯪꯅꯤꯡ ꯅꯤꯡꯁꯤꯡꯂꯛꯏ꯫ ꯑꯗꯨꯕꯨ ꯍꯦꯟꯅ ꯍꯦꯟꯅ ꯊꯃꯣꯏ ꯀꯥꯏꯍꯜꯂꯤ꯫ ꯅꯪꯕꯨ ꯅꯨꯡꯁꯤꯕꯩ ꯑꯩꯅ ꯃꯍꯥꯛꯄꯨ ꯅꯨꯡꯁꯤ ꯃꯁꯛ ꯈꯪꯗꯕ ꯁꯥꯈꯤꯕꯅꯤꯀꯣ ꯗꯗꯥ꯫ ꯅꯨꯃꯤꯠꯇꯨ ꯑꯁꯨꯝꯅ ꯍꯧꯈꯤ꯫ ꯁꯣꯝꯗ ꯊꯟꯕꯁꯨ ꯇꯥꯔꯦ, ꯃꯍꯦꯁꯅ ꯍꯥꯏꯕꯗꯩ ꯂꯩꯁꯤꯁꯨ ꯇꯥꯔꯦ꯫ ꯍꯦ, ꯀꯩ ꯀꯞꯄꯤꯅꯣ ꯍꯥ? ꯅꯪ ꯅꯨꯄꯥ ꯅꯠꯇ꯭ꯔꯣ? ꯐꯥꯔꯒ ꯑꯣꯏꯔꯁꯨ ꯂꯧꯗꯧꯅꯤ꯫ ꯏꯃꯥ, ꯍꯥꯟꯅꯗꯤ ꯕꯕꯥ ꯏꯇꯣꯝꯇꯅ ꯏꯆꯥꯕꯨ ꯊꯧꯅꯥ ꯍꯥꯞꯄꯅꯤ꯫ ꯍꯧꯖꯤꯛꯇꯤ ꯅꯪꯒꯤ ꯃꯃꯥꯅꯁꯨ ꯏꯆꯥꯒꯤ ꯊꯧꯅꯥ ꯍꯥꯞꯄꯦꯗꯅ꯫ ꯃꯍꯦꯁ ꯃꯃꯥ ꯃꯄꯥꯅ ꯄꯨꯛꯅꯤꯡ ꯊꯧꯒꯠꯄꯤ꯫ ꯃꯥ, ꯕꯕꯥ, ꯀꯞꯀꯅꯨꯁꯦ, ꯏꯆꯥꯁꯤꯗꯤ ꯀꯩꯗꯧꯕꯩ ꯀꯞꯇꯣꯏꯅꯣ? ꯍꯦ, ꯅꯨꯄꯥꯅꯕꯨ ꯀꯞꯄ꯭ꯔꯣ? ꯀꯞꯀꯅꯨ, ꯏꯃꯥꯅꯅꯦ ꯃꯌꯨꯝ ꯆꯠꯂꯒ ꯍꯥꯏꯔꯨꯅꯤ꯫ ꯃꯍꯦꯁ ꯃꯃꯥꯒꯤ ꯃꯊꯥꯗ ꯆꯪꯗꯨꯅ ꯅꯥꯎꯊꯤ ꯁꯥꯖꯩ꯫ ꯏꯃꯥ, ꯑꯩ ꯃꯥꯕꯨ ꯅꯨꯡꯁꯤꯌꯦ꯫ ꯊꯥꯗꯣꯏꯅ, ꯍꯣꯏ ꯏꯃꯥ꯫ ꯑꯗꯣ ꯀꯔꯤ ꯀꯔꯤ ꯅꯪꯒꯤ ꯑꯄꯥꯝ ꯄꯥꯝꯗꯗꯣ ꯍꯥꯏꯌꯨꯀꯣ꯫ ꯍꯣꯏ ꯏꯃꯥ꯫ ꯃꯣꯏ ꯕꯥ, ꯍꯥꯎꯅꯦ꯫ ꯏꯆꯥꯒꯤ ꯁꯅꯥ ꯍꯥꯏꯕꯗꯣ꯫ ꯏꯁꯦ, ꯏꯁꯦ, ꯍꯌꯦꯡ ꯍꯦꯛꯇ ꯂꯧꯔꯒꯦ꯫ ꯁꯥꯕꯗꯤ ꯂꯣꯏꯔꯕꯅꯤ꯫ ꯍꯣꯏ, ꯍꯣꯏ꯫ ꯊꯥꯗꯣꯏ, ꯔꯣꯁꯟꯒꯤ ꯐꯣꯟ ꯂꯥꯛꯑꯦ ꯍꯥꯏꯗꯨꯅ ꯄꯥꯏꯈꯠꯂꯤ꯫ ꯆꯟ, ꯀꯩꯗꯧꯔꯤꯅꯣ? ꯁꯨꯝ ꯂꯩꯔꯝꯕꯅꯦ꯫ ꯑꯗꯣ ꯇꯥꯃꯣ ꯋꯥ ꯑꯝꯇ ꯍꯪꯒꯦ꯫ ꯍꯪꯉꯣ꯫ ꯅꯪ ꯑꯩ ꯅꯨꯡꯁꯤꯕ꯭ꯔꯥ? ꯊꯥꯗꯣꯏ ꯏꯀꯥꯏꯔꯞ ꯇꯧꯅ, ꯅꯨꯡꯁꯤꯌꯦ꯫ ꯔꯣꯁꯟ ꯃꯃꯣꯟ ꯅꯣꯛꯆꯩ꯫ ꯃꯈꯣꯏ ꯑꯅꯤꯁꯨ ꯅꯣꯡꯃ ꯅꯣꯡꯃꯒꯤ ꯅꯨꯡꯁꯤꯅꯕ ꯍꯦꯜꯂꯛꯏ꯫ ꯂꯨꯍꯣꯡꯕꯩ ꯃꯇꯝꯁꯨ ꯀꯨꯏꯗ꯭ꯔꯦ꯫ ꯁꯣꯝꯗꯁꯨ ꯆꯅꯨꯅ ꯃꯍꯦꯁꯄꯨ ꯅꯨꯡꯁꯤꯔꯛꯏ꯫ ꯅꯨꯡꯉꯥꯏꯔꯛꯇ꯭ꯔꯦ ꯃꯥꯅ ꯍꯥꯏꯈꯤꯕ ꯑꯗꯨ ꯅꯤꯡꯁꯤꯡꯂꯒ꯫ ꯆꯅꯨ ꯇꯞꯅ ꯃꯃꯥꯒꯤ ꯅꯥꯛꯇ ꯆꯪꯂꯛꯏ꯫ ꯑꯗꯨꯒ ꯇꯞꯅ ꯀꯤꯅ ꯀꯤꯅ ꯃꯃꯥꯕꯨ ꯌꯦꯡꯂꯒ ꯀꯧꯔꯛꯏ꯫ "ꯃꯃꯥ!" ꯂꯥꯏꯖꯥ ꯍꯦꯟꯖꯥꯡ ꯁꯦꯝꯃꯒ ꯂꯩꯔꯝꯕꯅꯤ꯫ ꯃꯆꯥꯅ ꯑꯗꯨꯝꯅ ꯀꯧꯔꯛꯄꯗꯨꯗ ꯀꯩꯗꯧꯔꯕꯅꯣꯅ ꯍꯪꯉꯤ꯫ ꯆꯅꯨ ꯀꯤꯔꯨꯛ ꯀꯤꯔꯨꯛ ꯃꯃꯥꯗ ꯌꯦꯡꯉꯤ꯫ ꯑꯗꯨ ꯎꯕꯗ ꯂꯥꯏꯖꯥꯅ, "ꯀꯩꯗꯧꯔꯒꯦ ꯅꯪꯕꯣ? ꯀꯩ ꯍꯥꯏꯅꯤꯡꯒꯦ?" ꯆꯅꯨ ꯍꯟꯗꯛꯁꯨ ꯀꯤꯅ ꯃꯃꯤꯠ ꯑꯅꯤꯗꯨ ꯃꯃꯥꯗ ꯌꯦꯡꯉꯤ꯫ "ꯃꯥ, ꯑꯩ..." "ꯀꯩꯗꯧꯔꯒꯦꯃꯤ ꯅꯪꯕꯣ?" ꯆꯅꯨ ꯑꯁꯨꯝꯅ ꯁꯨꯝ ꯂꯩꯔꯗꯤ ꯌꯥꯔꯔꯣꯏ꯫ ꯃꯃꯥꯅ ꯉꯥꯡꯂꯛꯑꯅꯤ ꯈꯟꯕꯗꯒꯤ ꯈꯪꯍꯥꯏ ꯍꯥꯏꯔꯛꯏ꯫ "ꯃꯣꯏ ꯑꯁꯤꯒꯤ ꯀꯀꯥ ꯊꯅꯤꯟꯒꯤ ꯃꯆꯥꯗꯣ꯫" ꯑꯁꯤ ꯍꯥꯏꯒꯦ ꯍꯦꯛ ꯇꯧꯕꯒ ꯑꯃꯨꯛ ꯇꯨꯃꯤꯟꯅ ꯂꯩ꯫ ꯂꯥꯏꯖꯗꯤ ꯊꯅꯤꯜ ꯄꯜꯂꯛꯄꯗ ꯃꯆꯥꯅꯨꯄꯤꯗ ꯈꯪꯌꯦꯡ ꯌꯦꯡꯂꯛꯏ꯫ ꯃꯃꯤꯠ ꯑꯅꯤꯗꯨ ꯀꯨꯞꯇꯅ ꯌꯦꯡꯉꯤ ꯃꯆꯥꯅꯨꯄꯤ ꯆꯅꯨꯗ꯫ "ꯃꯃꯥ, ꯑꯩ ꯃꯥꯅ..." ꯆꯅꯨꯅ ꯃꯃꯥꯗ ꯍꯥꯏꯔꯛꯑꯝꯃꯤ ꯃꯍꯦꯁꯅ ꯃꯥꯕꯨ ꯅꯨꯡꯁꯤ ꯐꯣꯡꯂꯝꯕ ꯑꯗꯨ꯫ ꯂꯥꯏꯖ ꯑꯗꯨ ꯇꯥꯕꯗ ꯃꯍꯧꯁꯥ ꯊꯅꯤꯜ ꯃꯈꯣꯏ ꯑꯅꯤꯒꯤ ꯋꯥꯔꯤ ꯅꯤꯡꯁꯤꯡꯂꯛꯏ꯫ ꯂꯥꯏꯖ ꯃꯆꯥꯅꯨꯄꯤꯗ ꯌꯦꯡꯂꯒ, "ꯕꯦꯝꯃ, ꯅꯪ ꯉꯁꯤꯗꯤ ꯃꯃꯥ ꯋꯥ ꯑꯝꯇ ꯍꯥꯏꯒꯦꯀꯣ꯫" ꯆꯅꯨ ꯃꯤꯍꯨꯜ ꯁꯨꯗ꯭ꯔꯤ꯫ ꯀꯔꯤ ꯑꯃꯨꯛ ꯍꯥꯏꯔꯛꯀꯅꯤ? ꯉꯥꯡꯂꯛꯀꯗ꯭ꯔꯥ? ꯄꯥꯈꯠꯅ ꯃꯃꯥꯗ ꯀꯤꯔꯨꯛ ꯀꯤꯔꯨꯛ ꯌꯦꯡꯂꯒ, "ꯃꯃꯥ꯫" "ꯅꯪ ꯃꯥꯕꯨ ꯅꯨꯡꯁꯤꯕ꯭ꯔꯥꯅꯦ? ꯅꯨꯡꯁꯤꯔꯗꯤ ꯃꯁꯛꯁꯨ ꯐꯖꯩ꯫ ꯀꯣꯛ ꯍꯦꯛ ꯌꯥꯊꯣꯛꯎ꯫ ꯏꯃꯥꯅ ꯌꯥꯏ, ꯃꯤꯁꯨ ꯐꯩ꯫" ꯑꯁꯤ ꯍꯥꯏꯔꯒ ꯃꯃꯥꯅ ꯑꯃꯨꯛ ꯅꯣꯛꯃꯤ ꯅꯣꯛꯃꯤ ꯃꯈꯣꯏ ꯊꯥꯏꯅꯒꯤ ꯋꯥꯔꯤ ꯄꯨꯝꯕ ꯂꯤꯔꯝꯃꯤ꯫ ꯆꯅꯨ ꯋꯥꯔꯤꯁꯤꯡꯗꯨ ꯇꯥꯕꯗ ꯅꯣꯛꯅꯤꯡꯂꯝꯃꯤ꯫ ꯅꯨꯡꯁꯨ ꯅꯨꯡꯁꯤ, ꯅꯨꯡꯉꯥꯏꯇꯕꯁꯨ ꯐꯥꯎꯔꯝꯃꯤ꯫ ꯇꯞꯅ ꯉꯥꯏꯍꯥꯛ ꯋꯥꯈꯜ ꯈꯟꯊꯔꯒ ꯋꯥꯈꯜꯗ ꯑꯁꯨꯝꯅ ꯈꯜꯂꯤ, "ꯑꯣ, ꯏꯃꯥꯕꯨꯁꯨ, ꯑꯗꯨꯒ ꯑꯩꯕꯨꯁꯨ꯫ ꯃꯍꯦꯁ, ꯅꯪ ꯑꯩꯕꯨ ꯋꯥꯔꯧꯕ꯭ꯔꯥ? ꯑꯩ ꯂꯥꯜꯂꯦ꯫ ꯑꯩ ꯅꯪꯕꯨ ꯅꯨꯡꯁꯤꯌꯦ꯫ ꯑꯍꯟꯁꯤꯡꯒꯤ ꯅꯤꯡꯕ ꯊꯨꯡꯍꯧꯗ꯭ꯔꯁꯨ ꯅꯪ ꯐꯥꯎꯕꯗꯤ ꯑꯩꯅ ꯊꯨꯡꯍꯟꯒꯅꯤꯌꯦ꯫" ꯆꯅꯨ ꯈꯜꯂꯨ ꯈꯜꯂꯨꯔꯒ ꯑꯁꯨꯝ ꯅꯨꯡꯉꯥꯏꯔꯛꯇ꯭ꯔꯦ꯫ ꯂꯥꯏꯖꯅ, "ꯕꯦꯝꯃ, ꯍꯧꯖꯤꯛꯃꯛ ꯆꯠꯂꯨ ꯃꯈꯣꯏ ꯌꯨꯝꯗ꯫ ꯅꯪ ꯏꯃꯥꯅ ꯍꯥꯏꯕ ꯏꯜꯂꯨ꯫ ꯅꯪ ꯆꯠꯂꯨ꯫" ꯆꯅꯨꯁꯨ ꯀꯞꯂꯝꯕꯗꯩ ꯃꯍꯦꯁ ꯈꯣꯏꯒꯤ ꯌꯨꯝ ꯇꯥꯟꯅ ꯆꯦꯜꯂꯛꯏ ꯀꯞꯂꯤ ꯀꯞꯂꯤ꯫ ꯁꯣꯝꯗ ꯊꯅꯤꯜ ꯂꯩꯁꯤ ꯄꯥꯈꯠꯅ, "ꯍꯥꯏ, ꯅꯪꯕꯨ ꯉꯥꯏꯈꯣꯅꯦ꯫ ꯑꯩꯅ ꯍꯥꯏꯕꯁꯤ ꯇꯧꯈꯣ ꯍꯥꯏꯕ꯫ ꯀꯩꯗꯧꯔꯒꯦ ꯅꯪꯕꯣ?" "ꯏꯕꯨꯡꯉꯣ, ꯏꯃꯥꯅ ꯀꯧꯕꯁꯤ ꯇꯥꯕ꯭ꯔꯣ? ꯏꯕꯨꯡꯉꯣ!" "ꯃꯃꯥ, ꯅꯆꯥꯅꯨꯄꯥꯁꯤ ꯀꯧꯅꯦ꯫ ꯊꯣꯡꯁꯦ ꯑꯝꯇ ꯍꯥꯡꯗꯣꯛꯎ ꯍꯥꯏꯕꯅꯤ ꯅꯪꯕꯣ꯫" ꯊꯣꯡ ꯂꯣꯟꯁꯤꯜꯂꯒ ꯃꯍꯦꯁ ꯑꯔꯩ ꯑꯔꯩꯕ ꯄꯣꯠ ꯆꯩ ꯂꯪꯈꯥꯏꯕ ꯊꯨꯒꯥꯏꯕ ꯇꯧꯏ꯫ ꯊꯅꯤꯜꯒ ꯂꯩꯁꯤꯒ ꯃꯈꯣꯏ ꯑꯅꯤꯗꯤ ꯑꯗꯨꯛꯀꯤ ꯃꯇꯤꯛ ꯄꯥꯈꯠꯄꯗ ꯂꯣꯏꯔꯦ꯫ ꯀꯩꯗꯧꯅꯤ ꯍꯥꯏꯕ ꯐꯥꯎꯕ ꯈꯪꯖꯤꯜꯂꯛꯇ꯭ꯔꯦ꯫ "ꯏꯕꯨꯡꯉꯣ, ꯊꯣꯡꯁꯦ ꯑꯝꯇ ꯍꯥꯡꯉꯨꯁꯦ꯫ ꯏꯃꯥꯒꯤ ꯏꯕꯨꯡꯉꯣ, ꯅꯪ ꯏꯃꯥꯕꯨ ꯅꯨꯡꯁꯤꯗ꯭ꯔꯕꯣ?" ꯃꯍꯦꯁ ꯀꯔꯤꯃꯠꯇ ꯈꯨꯝꯗꯦ, ꯇꯨꯃꯤꯟꯅ ꯂꯩ꯫ ꯑꯍꯟ ꯑꯅꯤꯗꯨ ꯃꯆꯥꯅꯨꯄꯥꯅ ꯇꯨꯃꯤꯟꯅ ꯂꯩꯈꯤꯕꯗ ꯄꯥꯈꯠꯂꯤ꯫ ꯊꯥꯅꯤꯟꯅ ꯊꯣꯡꯗꯨ ꯀꯧꯈꯥꯏꯔꯛꯑꯒ ꯆꯦꯟꯁꯤꯜꯂꯛꯏ꯫ ꯃꯆꯥꯕꯨ ꯄꯥꯈꯠꯅ ꯀꯣꯟꯁꯤꯜꯂꯤ꯫ ꯃꯍꯦꯁ ꯏ ꯉꯥꯛꯇ ꯉꯥꯏꯔꯒ ꯂꯩꯔꯝꯃꯤ꯫ ꯂꯩꯁꯤꯗꯤ ꯄꯥꯈꯠꯅ ꯃꯆꯥꯕꯨ ꯃꯊꯥꯗ ꯀꯣꯟꯁꯤꯜꯂꯒ ꯀꯞꯄꯛꯏ꯫ "ꯑꯩꯒꯤ ꯂꯥꯏꯕꯛꯁꯤ ꯏꯆꯥꯗ ꯐꯥꯎ ꯑꯩꯃꯛꯅ ꯑꯋꯥꯕ ꯄꯤꯔꯕ꯫ ꯂꯥꯏꯖꯥ, ꯅꯪꯒꯤꯗꯃꯛ ꯑꯩꯅ ꯋꯥꯈꯤꯕ ꯅꯨꯡꯁꯤ ꯃꯩꯆꯥꯛꯇꯨꯃꯛ ꯏꯆꯥꯒꯤ ꯍꯥꯛꯇꯛꯁꯤꯗ ꯐꯥꯎꯕ ꯋꯥꯕ ꯄꯤꯕꯀꯣ꯫ ꯀꯩꯅꯣ ꯃꯣꯏ ꯕꯥꯅ ꯂꯦꯞꯄꯒ ꯂꯩꯔꯤꯗꯤ? ꯏꯆꯥꯁꯦ ꯍꯣꯁꯄꯤꯇꯥꯜꯗ ꯄꯨꯁꯦ ꯍꯥꯏꯕ꯫ ꯑꯩ ꯒꯥꯔꯤ ꯏꯟꯊꯣꯛꯑꯝꯃꯒꯦ, ꯉꯥꯏꯍꯥꯛ ꯉꯥꯏꯌꯨꯀꯣ꯫ ꯐꯖꯅ ꯁꯦꯟꯅꯧꯀꯣ꯫" ꯑꯁꯨꯝꯅ ꯃꯍꯦꯁ ꯍꯣꯁꯄꯤꯇꯥꯜꯗ ꯍꯦꯛ ꯄꯨꯈꯠꯈꯤꯕꯒ ꯆꯅꯨ ꯃꯍꯦꯁꯈꯣꯏꯒꯤ ꯌꯨꯝ ꯌꯧꯔꯛꯏ꯫ ꯄꯥꯈꯠꯅ, ꯍꯔꯥꯎꯅ, ꯅꯨꯡꯁꯤꯅ, ꯇꯥꯅꯤꯛ ꯇꯥꯅꯤꯛꯄ ꯈꯣꯟꯖꯦꯜꯗ, "ꯃꯍꯦꯁ! ꯃꯍꯦꯁ! ꯑꯩꯅ ꯀꯧꯔꯤꯁꯤ ꯇꯥꯕ꯭ꯔꯣ? ꯏꯃꯥ!" ꯆꯅꯨ ꯑꯀꯣꯏꯕꯗꯨ ꯌꯦꯡꯉꯤ, ꯑꯗꯨꯕꯨ ꯊꯣꯡꯗꯨ ꯁꯣ ꯂꯣꯜꯂꯒ ꯂꯩꯔꯝꯃꯤ꯫ "ꯀꯥꯏꯗ ꯆꯠꯈ꯭ꯔꯤꯅꯣ? ꯀꯅꯥꯝ ꯂꯩꯇꯦ꯫ ꯌꯨꯝꯁꯨ ꯁꯣ ꯂꯣꯜꯂꯤ꯫" ꯆꯅꯨ ꯅꯨꯡꯉꯥꯏꯇꯅ ꯂꯩꯔꯤꯉꯩ ꯅꯨꯄꯤ ꯑꯃ ꯂꯥꯛꯏ꯫ "ꯏꯕꯦꯝꯃ, ꯅꯪꯕꯨ ꯀꯅꯥꯅꯣ?" ꯆꯅꯨ ꯋꯥꯈꯜ ꯑꯃꯗ ꯇꯥꯎꯔꯕ ꯃꯥꯜꯂꯤ꯫ ꯑꯍꯟ ꯑꯗꯨꯅ ꯀꯧꯔꯛꯄꯗꯨꯗ, "ꯀꯩꯅꯣ, ꯅꯦꯅꯦ, ꯀꯩꯅꯣꯝꯇ ꯍꯪꯒꯦ꯫" "ꯎꯝ, ꯍꯪꯉꯨ꯫" "ꯅꯦꯅꯦ, ꯌꯨꯝꯁꯤꯒꯤ ꯃꯤꯈꯩꯗꯣ ꯀꯥꯏꯗ ꯂꯩꯒꯦ? ꯑꯝꯇ ꯍꯥꯏꯕꯤꯌꯨꯕ, ꯅꯦꯅꯦ꯫ ꯅꯦꯅꯦꯕꯨ ꯈꯪꯕ꯭ꯔꯥ?" "ꯃꯣꯏꯗꯤ ꯍꯣꯁꯄꯤꯇꯥꯜꯗ ꯂꯩꯈꯤꯅꯦ, ꯍꯧꯖꯤꯛ ꯋꯥꯏꯗ ꯆꯠꯈꯤꯕꯅꯤ꯫" ꯆꯅꯨ ꯄꯥꯈꯠꯅ ꯍꯪꯉꯤ꯫ ꯅꯨꯄꯤ ꯑꯗꯨꯅ ꯋꯥꯔꯤ ꯄꯨꯝꯕ ꯂꯤꯔꯝꯃꯤ꯫ ꯆꯅꯨ ꯄꯥꯈꯠꯅ ꯈꯥꯝꯕꯒ ꯅꯪꯍꯧꯗꯦ, ꯆꯦꯜꯂꯛꯑꯒ ꯃꯥꯒꯤ ꯒꯥꯔꯤꯗꯨ ꯊꯧꯔꯒ ꯍꯣꯁꯄꯤꯇꯥꯜ ꯇꯝꯅ ꯂꯥꯛꯏ꯫ ꯍꯣꯁꯄꯤꯇꯥꯜ ꯌꯧꯕꯒ ꯀꯣꯏꯊꯤ ꯊꯤꯔꯒ ꯂꯥꯛꯏ꯫ ꯂꯥꯏꯕꯛ ꯐꯕ ꯍꯥꯏꯒꯗ꯭ꯔꯥ, ꯃꯍꯦꯁ ꯀꯩꯁꯨ ꯊꯣꯏꯗꯣꯛꯄ ꯇꯧꯔꯝꯗ꯭ꯔꯦ꯫ ꯏ ꯈꯔ ꯆꯠꯈꯤꯕꯒꯤ ꯃꯁꯥꯗꯤ ꯈꯔ ꯁꯣꯜꯂꯤ꯫ ꯆꯅꯨ ꯇꯞꯂꯞꯅ ꯄꯤ ꯏꯔꯥ ꯆꯦꯟꯅ ꯀꯧꯔꯛꯏ, "ꯃꯍꯦꯁ!" ꯃꯅꯥꯛꯇ ꯂꯩꯁꯤꯒ ꯊꯥꯅꯤꯜꯒ ꯃꯈꯣꯏ ꯂꯩꯔꯝꯃꯤ꯫ ꯃꯍꯦꯁ ꯇꯞꯅ ꯃꯤꯠ ꯄꯥꯡꯂꯛꯏ꯫ ꯃꯣꯃꯣꯟ ꯅꯣꯛꯇꯨꯅ ꯆꯅꯨꯕꯨ ꯌꯦꯡꯂꯛꯏ꯫ ꯆꯅꯨꯁꯨ ꯃꯤꯠꯀꯤ ꯄꯤ ꯇꯥꯅ ꯃꯣꯃꯣꯟ ꯅꯣꯛꯇꯨꯅ ꯌꯦꯡꯂꯛꯏ꯫ ꯊꯥꯅꯤꯜ ꯂꯩꯁꯤꯗ ꯍꯥꯏꯐꯦꯠ ꯌꯦꯡꯂꯛꯏ꯫ "ꯕꯦꯝꯃ, ꯆꯅꯨ, ꯆꯪꯉꯛꯑꯣ꯫ ꯅꯪꯗꯤ ꯀꯅꯥꯅ ꯍꯥꯏꯔꯛꯏꯅꯣ ꯁꯤꯗ ꯂꯥꯛꯏꯗꯤ? ꯅꯇꯣꯝꯇꯔꯣ?" ꯆꯅꯨ ꯇꯞꯅ ꯆꯪꯂꯛꯏ꯫ "ꯐꯝꯃꯣ, ꯐꯝꯃꯣ ꯁꯤꯗ꯫ ꯃꯃꯥ, ꯅꯦꯅꯦ ꯑꯃꯅ ꯍꯥꯏꯔꯛꯄꯗꯒꯤ ꯈꯪꯕꯅꯤ꯫" ꯃꯍꯦꯁ ꯆꯅꯨꯗ ꯑꯗꯨꯃꯛ ꯌꯦꯡꯉꯤ꯫ ꯆꯅꯨꯁꯨ ꯌꯦꯡꯂꯛꯏ꯫ ꯃꯈꯣꯏ ꯑꯅꯤ ꯃꯤꯠꯆꯥꯟꯅꯩ꯫ ꯆꯅꯨꯗꯤ ꯀꯨꯏꯅ ꯃꯤꯠꯆꯥꯟꯅꯕ ꯉꯝꯗ꯭ꯔꯗꯨꯅ ꯂꯩꯊꯣꯔꯛꯏ꯫ ꯂꯩꯁꯤꯒ ꯊꯥꯅꯤꯜꯒ ꯌꯦꯡꯅꯔꯒ ꯊꯣꯛꯂꯛꯏ ꯃꯈꯣꯏꯁꯨ꯫ ꯆꯅꯨ ꯃꯍꯦꯁꯇ ꯅꯨꯡꯁꯤꯅ ꯌꯦꯡꯂꯒ, "ꯑꯩ ꯅꯉꯣꯟꯗ ꯂꯥꯟꯈ꯭ꯔꯦ꯫ ꯑꯩꯅ ꯂꯥꯟꯕꯅꯤ꯫ ꯅꯪ ꯑꯩꯕꯨ ꯋꯥꯔꯧꯕ꯭ꯔꯥ?" "ꯋꯥꯔꯧꯗꯦꯗ, ꯋꯥꯔꯧꯐꯝꯁꯨ ꯊꯣꯛꯇꯦ꯫ ꯑꯩ ꯅꯪꯅ ꯍꯥꯏꯕ ꯌꯥꯔꯒꯦ꯫" "ꯑꯩꯅ ꯍꯥꯏꯕ ꯍꯥꯏꯗꯤ?" ꯆꯅꯨ ꯏꯀꯥꯏꯅ ꯂꯨꯞꯊꯈꯤ꯫ ꯃꯍꯦꯁ ꯃꯣꯃꯣꯟ ꯅꯣꯛꯂꯒ, "ꯌꯥꯔꯒꯦ ꯍꯥꯏꯕꯩ ꯃꯍꯨꯠꯇ ꯆꯦꯜꯂꯁꯦꯅ ꯍꯧꯖꯤꯛ ꯍꯥꯏꯌꯨꯗꯅ꯫" ꯆꯅꯨ ꯃꯍꯦꯁꯇ ꯏꯀꯥꯏ ꯅꯨꯡꯁꯤ ꯌꯥꯅꯅ ꯌꯦꯡꯂꯒ ꯅꯣꯛꯂꯛꯏ꯫ ꯃꯍꯦꯁꯁꯨ ꯅꯣꯛꯂꯛꯏ꯫ ꯃꯈꯣꯏ ꯑꯅꯤꯒꯤ ꯃꯇꯧꯕꯨ ꯎꯔꯒ ꯑꯍꯜ ꯑꯣꯏꯔꯤꯕ ꯃꯃꯥ ꯃꯄꯥ ꯃꯈꯣꯏ ꯑꯅꯤꯁꯨ ꯃꯣꯃꯣꯟ ꯅꯣꯛꯆꯩ꯫ ꯊꯥ ꯈꯔꯒꯤ ꯃꯇꯨꯡꯅꯤ꯫ "ꯇꯥꯃꯣ, ꯉꯥꯏꯈꯣ!" ꯔꯣꯁꯟꯅ, "ꯀꯩꯗꯧꯔꯦ?" "ꯇꯨ, ꯁꯤꯒꯤ ꯉꯥꯁꯦ ꯂꯩꯈꯤꯁꯦ꯫" "ꯁꯤ ꯀꯌꯥꯅꯣ, ꯏꯇꯩꯃ?" ꯐꯤꯅ ꯃꯀꯣꯛꯇ ꯀꯨꯞꯁꯤꯜꯂꯒ ꯂꯩꯔꯤꯕꯤ ꯅꯨꯄꯤꯗꯨ ꯌꯦꯡꯈꯠꯂꯛꯏ꯫ ꯑꯗꯨꯕꯨ ꯑꯉꯛꯄꯅꯤ, ꯊꯥ ꯈꯔꯁꯤꯗ ꯍꯣꯡꯂꯝꯃꯤꯕ ꯑꯁꯤ꯫ ꯁꯅꯥ ꯏꯀꯥꯏꯅ ꯂꯨꯞꯊꯔꯒ ꯂꯩ꯫ ꯇꯥꯂꯛꯇꯨꯗ, "ꯁꯦ, ꯁꯦ꯫" ꯊꯥꯗꯣꯏ ꯂꯥꯛꯏꯕ ꯅꯨꯄꯥ ꯑꯗꯨꯗ ꯌꯦꯡꯉꯤ꯫ ꯃꯉꯥꯜ ꯂꯦꯞꯄꯒ ꯂꯩꯔꯝꯃꯤ꯫ ꯃꯉꯥꯜꯁꯨ ꯃꯈꯣꯏ ꯎꯕꯗ ꯑꯗꯨꯛꯀꯤ ꯃꯇꯤꯛ ꯏꯀꯥꯏ꯫ "ꯗꯗꯥ, ꯀꯩꯅꯣ? ꯑꯩꯒꯤ ꯃꯤꯠꯁꯤꯗ ꯎꯔꯤꯕꯁꯤꯕꯨ ꯃꯪꯂꯣ?" ꯃꯉꯥꯜ ꯏꯀꯥꯏꯅ, "ꯁꯤꯅꯤ ꯄꯨꯟꯁꯤ ꯍꯥꯏꯕꯗꯣ, ꯑꯍꯣꯡꯕ ꯅꯥꯏ ꯃꯤꯑꯣꯏꯕꯁꯦ꯫ ꯏꯃꯥꯗꯣ ꯂꯩꯈꯤꯗ꯭ꯔꯦ꯫ ꯏꯃꯥ ꯅꯥꯕꯒꯤ ꯂꯥꯌꯦꯡꯕꯗ ꯑꯔꯩꯕ ꯂꯣꯏꯅ ꯇꯨꯝꯈ꯭ꯔꯦ꯫ ꯕꯕꯥꯁꯨ ꯅꯥꯗꯨꯅ ꯂꯩ꯫ ꯑꯩꯒꯤ ꯊꯕꯛꯁꯨ ꯇꯠꯂꯦ꯫" ꯊꯥꯗꯣꯏ ꯇꯨꯃꯤꯟꯅ ꯂꯩ, ꯅꯨꯡꯉꯥꯏꯇꯅ꯫ ꯔꯣꯁꯟꯅ, "ꯆꯠꯁꯦ꯫" ꯊꯥꯗꯣꯏ ꯀꯔꯤꯁꯨ ꯍꯥꯏꯗꯦ, ꯇꯨꯃꯤꯟꯅ, "ꯎꯝ꯫" ꯊꯃꯣꯏꯗꯗꯤ ꯋꯥꯇꯣꯟꯅ ꯋꯥꯡꯉꯒ ꯀ꯭ꯋꯥꯛꯅ ꯐꯝꯗꯦꯛꯏ ꯍꯥꯏꯗꯨꯅꯤ ꯗꯗꯥ꯫ ꯍꯧꯈꯤꯕꯁꯤꯡꯗꯨ ꯅꯤꯡꯁꯤꯡꯂꯛꯄꯗ ꯊꯥꯗꯣꯏꯗꯤ ꯃꯉꯥꯜꯕꯨ ꯍꯩꯅꯗꯦ꯫ ꯔꯣꯁꯟꯒ ꯊꯥꯗꯣꯏꯒ ꯆꯠꯈꯤꯕ ꯑꯗꯨ ꯌꯦꯡꯂꯒ ꯂꯩꯍꯧꯏ ꯁꯅꯥ ꯑꯃꯗꯤ ꯃꯉꯥꯜ꯫ ꯆꯅꯨꯒ ꯃꯍꯦꯁꯀ ꯃꯈꯣꯏ ꯑꯅꯤꯒꯤ ꯂꯨꯍꯣꯡꯅꯕ ꯃꯇꯝ ꯂꯦꯞꯄꯦ꯫ ꯑꯍꯜꯁꯤꯡꯗꯨꯁꯨ ꯍꯔꯥꯎ ꯍꯔꯥꯎ ꯌꯥꯅꯗꯨꯅ ꯏꯃꯨꯡ ꯑꯅꯤꯒꯤ ꯅꯨꯡꯁꯤꯅꯕꯒꯤ ꯃꯒꯨꯜꯁꯨ ꯍꯦꯟꯅ ꯆꯦꯠꯁꯤꯜꯍꯜꯂꯤ꯫ ꯄꯨꯝꯅꯃꯛ ꯍꯔꯥꯎ ꯇꯌꯥꯝꯅ ꯅꯨꯡꯁꯤꯅꯕꯒꯤ ꯂꯤ ꯄꯨꯟꯅ ꯄꯨꯟꯗꯨꯅ ꯅꯨꯡꯉꯥꯏꯅ ꯏꯪꯅ ꯆꯤꯛꯅ ꯄꯥꯜꯂꯤ꯫ ꯅꯨꯡꯁꯤꯕꯗ ꯀꯩꯗꯧꯅꯨꯡꯗ ꯃꯤꯅꯝꯂꯨꯅꯨ꯫ ꯁꯛꯇ ꯆꯨꯗ ꯊꯤꯖꯔꯁꯨ ꯑꯩꯒꯤ ꯅꯨꯡꯁꯤꯕꯕꯨ ꯏꯀꯥꯏ ꯈꯨꯝꯅꯕꯤꯕ ꯃꯍꯥꯛꯇꯨꯅꯤ ꯑꯩꯅ ꯉꯥꯏꯖꯔꯛꯄ꯫ ꯐꯪꯂꯦ ꯉꯁꯤꯗꯤ ꯄꯨꯝꯅꯃꯛ ꯑꯩꯒꯤ ꯅꯨꯡꯁꯤꯕ꯫ ꯅꯪꯗꯤ ꯑꯩꯒꯤꯅꯤ꯫ ꯄꯨꯝꯅꯃꯛꯁꯨ ꯅꯪꯅꯤ ꯑꯩꯒꯤꯗꯤ꯫ ꯅꯪ ꯑꯩꯒꯤ ꯊꯃꯣꯏ ꯑꯅꯤꯒꯤ ꯄꯨꯟꯁꯤ ꯂꯩꯄꯨꯟ ꯁꯦꯝꯗꯨꯅ ꯅꯨꯡꯁꯤ ꯄꯟꯊꯨꯡ ꯌꯧꯔꯔꯦ ꯉꯁꯤꯗꯤ꯫ ꯍꯦ ꯅꯨꯡꯁꯤꯕ, ꯀꯜꯂꯤꯗꯀꯣ ꯅꯪꯒꯤ ꯅꯨꯡꯁꯤꯕꯁꯦ꯫ ꯀꯔꯤ ꯀꯔꯝꯕ ꯆꯥꯡꯌꯦꯡꯅꯣ? ꯆꯜꯂꯤꯕ ꯄꯥꯎꯈꯨꯝ ꯀꯦꯀꯨ ꯐꯣꯡꯕ ꯉꯝꯂꯔꯦ ꯅꯨꯡꯁꯤꯕꯅ ꯏꯅꯥꯛꯇ ꯂꯦꯡꯗ ꯂꯩꯔꯕ ꯃꯇꯝ ꯑꯁꯤꯗ꯫ ꯂꯝꯍꯦꯜꯂꯦ ꯑꯩꯒꯤ ꯊꯃꯣꯏꯁꯦ꯫ ꯂꯝꯍꯦꯟꯕꯤ ꯊꯃꯣꯏꯁꯦ ꯅꯪꯒꯤꯅꯦ, ꯅꯪꯒꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯁꯣꯏꯈꯤ ꯂꯥꯟꯈꯤꯕ ꯀꯌꯥ ꯌꯥꯎꯔꯕꯁꯨ ꯇꯥꯕꯤꯔꯤꯕ ꯏꯆꯤꯜ ꯏꯅꯥꯎꯁꯤꯡꯅ ꯄꯨꯛꯆꯦꯜ ꯆꯥꯎꯅ ꯉꯥꯛꯄꯤꯅꯕ ꯅꯣꯜꯂꯨꯛꯅ ꯍꯥꯏꯖꯔꯤ꯫ ꯃꯈꯥ ꯇꯥꯕꯗ ꯐꯖ ꯐꯖꯕ ꯋꯥꯔꯤ ꯀꯌꯥ ꯑꯃ ꯄꯨꯗꯨꯅ ꯑꯃꯨꯛ ꯂꯥꯛꯆꯒꯦ꯫ ꯉꯁꯤꯒꯤꯗꯤ ꯃꯌꯥꯝꯗꯒꯤ ꯀꯥꯏꯅ ꯕꯤꯗꯥꯏ ꯂꯧꯖꯔꯤ꯫